ꯀꯔꯤ? ꯄꯣꯁ ꯇꯥꯔꯛꯄ꯭ꯔꯥ? ꯆꯟꯗꯣꯟꯗꯣ ꯅꯪꯉꯣꯟꯗ꯫ ꯌꯥꯔꯦ, ꯃꯅꯨꯡꯒꯤ ꯐꯨꯔꯤꯠꯇꯨꯁꯨ ꯃꯝꯃꯤ, ꯃꯝꯃꯤ ꯁꯣꯝꯗ꯫ ꯃꯝꯃꯤ꯫ ꯑꯗꯨ ꯌꯥꯔꯦ꯫ ꯑꯗꯨ ꯌꯥꯔꯦ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯉꯁꯤꯗꯤ ꯑꯩꯈꯣꯏ ꯇꯣꯟꯗꯣꯟꯕꯒꯤ ꯆꯥꯛꯎꯝꯕ ꯅꯨꯃꯤꯠꯀꯣ꯫ ꯑꯗꯨꯅ ꯄꯨꯡ 8 ꯃꯤꯅꯤꯠ 45ꯗ ꯃꯇꯝ ꯊꯥꯔꯛꯑꯦꯀꯣ, ꯃꯥꯒꯤ ꯆꯥꯛ ꯆꯥꯛꯎꯝꯕꯒꯤꯗꯣ꯫ ꯑꯗꯣ ꯑꯩꯅ ꯑꯩꯈꯣꯏ ꯅꯥꯎꯗꯕꯨꯗꯤ ꯍꯪꯕꯅꯦꯕꯀꯣ, 8:45ꯗ ꯊꯥꯔꯛꯑꯦꯌꯦ꯫ ꯑꯩꯅ ꯔꯦꯟꯖ ꯑꯃ ꯄꯤꯔꯛꯇ꯭ꯔꯦ ꯍꯥꯏꯕ꯫ ꯑꯗꯨ ꯇꯥꯔꯗꯤ ꯄꯨꯡ 8:45 ꯉꯥꯏꯕ ꯁꯨꯃꯥꯏꯅ ꯆꯥꯛ ꯊꯥꯡꯒꯠꯂꯒ ꯑꯩꯈꯣꯏ ꯂꯩꯕ ꯇꯥꯔꯤꯕꯅꯦꯕꯀꯣ꯫ ꯔꯦꯟꯖ ꯑꯃꯗꯤ ꯄꯤꯔꯝꯗꯧ ꯃꯥꯜꯂꯦꯕꯀꯣ꯫ ꯑꯗꯣ ꯃꯥꯅ ꯈꯪꯗꯗꯅ ꯑꯗꯨꯃꯥꯏꯅ ꯉꯥꯡꯕꯗꯤ ꯃꯥꯜꯂꯦ꯫ ꯑꯗꯨꯅ ꯆꯥ ꯊꯛꯇꯣꯛꯀꯦ꯫ ꯆꯥ ꯊꯛꯀꯦ꯫ ꯑꯗꯨꯅ ꯌꯦꯔꯨꯝꯒ ꯃꯦꯒꯤꯒ ꯆꯥꯒꯗꯣꯔꯦꯀꯣ꯫ ꯑꯗꯨꯅ ꯑꯩꯈꯣꯏꯒꯤꯗꯤ ꯉꯁꯤ ꯆꯥꯛꯁꯦ, ꯆꯥꯛ ꯏꯁꯤꯡ ꯃꯌꯥꯝ ꯆꯥꯗꯣꯏꯁꯦ, ꯃꯌꯥꯝ ꯃꯤꯟꯁ ꯑꯩꯈꯣꯏ ꯏꯃꯨꯡ ꯃꯅꯨꯡ ꯃꯔꯤ ꯃꯇꯥ ꯈꯛꯇꯪꯅꯤꯗꯀꯣ, ꯑꯇꯣꯞꯄ ꯌꯥꯎꯗꯦ, ꯃꯤ 40ꯃꯨꯛꯇꯪꯅꯤ ꯍꯥꯏꯕꯅꯦꯕꯀꯣ꯫ ꯑꯗꯨꯅ ꯁꯤꯒꯤ ꯆꯥꯕꯁꯤꯗ, ꯁꯤꯒꯤ ꯆꯥꯕꯁꯦ, ꯁꯤꯁꯤꯕꯨꯗꯤ ꯀꯩꯅꯣꯗ ꯅꯦꯛꯊꯣꯛꯑꯦꯕ, ꯑꯩꯈꯣꯏꯒꯤ ꯔꯦꯗꯤꯃꯦꯗ, ꯑꯩꯈꯣꯏꯒꯤ ꯕꯥꯃꯣꯟ ꯀꯩꯅꯣꯗ, ꯍꯥꯏꯗꯤ ꯆꯥꯛꯁꯪꯗ ꯍꯥꯏꯒꯗ꯭ꯔꯥ, ꯑꯩꯈꯣꯏꯅ ꯅꯦꯛꯊꯣꯛꯄꯗꯣ, ꯑꯗꯨꯅ ꯃꯣꯏꯅ ꯊꯣꯡꯉ ꯑꯗꯨꯝ ꯄꯨꯖꯔꯅꯤꯅ꯫ ꯑꯗꯨꯅꯤꯀꯣ꯫ ꯑꯗꯨꯒ ꯍꯣꯔꯦꯟ ꯑꯩꯈꯣꯏ ꯇꯣꯟꯗꯣꯟꯕꯒꯤꯗꯤ ꯃꯥꯒꯤꯗꯤ ꯆꯥꯛ ꯏꯟꯅꯅꯕꯗꯤ ꯁꯤꯗ ꯊꯣꯡꯉꯦꯕꯀꯣ꯫ ꯉꯥ ꯃꯆꯥ ꯃꯆꯥ ꯑꯃꯒ, ꯉꯥ ꯃꯇꯦꯛ ꯃꯇꯦꯛ, ꯉꯥ ꯈꯔꯒ ꯍꯋꯥꯏꯒ ꯊꯣꯡꯉꯤ꯫ ꯑꯗꯨꯅꯤꯗ ꯆꯥ ꯑꯃ ꯊꯛꯈꯤꯒꯦ, ꯑꯗꯨꯒ ꯆꯥ ꯊꯛꯄ ꯂꯣꯏꯔꯒ ꯏꯔꯨ ꯃꯥꯏꯊꯅꯔꯒꯦ꯫ ꯑꯁꯦ, ꯂꯥꯎ꯫ ꯅꯪꯅ ꯉꯥ ꯊꯣꯡꯉꯨꯗꯣꯏꯔꯥ? ꯑꯣꯀꯦ꯫ ꯑꯕꯨꯡꯉꯣ, ꯆꯥ ꯊꯛꯆꯤꯜꯂꯛꯑꯣ꯫ ꯑꯖꯦ꯫ ꯆꯤꯅꯤ ꯍꯥꯄꯛꯇ꯭ꯔꯦꯅ꯫ ꯑꯕꯨꯡꯉꯣ, ꯆꯤꯅꯤ ꯈꯤꯇ ꯄꯨꯔꯛꯑꯣ꯫ ꯆꯤꯅꯤ ꯑꯃꯠꯇ ꯍꯥꯄꯛꯇ꯭ꯔꯦꯕ꯫ ꯇꯦꯡꯀꯣꯠ ꯑꯝꯗꯅꯦ, ꯈꯔ ꯌꯥꯝꯅ ꯄꯨꯔꯛꯑꯣ, ꯆꯥꯃꯁ ꯑꯃꯒ꯫ ꯑꯩꯅ ꯈꯔ ꯈꯜꯂꯤꯗꯨꯅꯦꯕ, ꯆꯤꯅꯤꯁꯦ ꯍꯥꯞꯈꯤꯕ꯭ꯔꯥ ꯍꯥꯞꯇꯕ꯭ꯔꯥ ꯀꯥꯎꯊꯣꯛꯑꯦ ꯑꯗꯨꯅꯤ꯫ ꯀꯅꯥ ꯀꯅꯥ ꯀꯅꯥ? ꯁꯦ ꯑꯩꯈꯣꯏ ꯇꯣꯟꯗꯣꯟꯕ꯫ ꯅꯨꯡꯁꯤꯕꯅꯦ꯫ ꯑꯩꯈꯣꯏ ꯇꯣꯟꯗꯣꯟꯕ ꯒ꯭ꯌꯥꯟ ꯃꯥ ꯃꯪꯉꯤ꯫ ꯃꯃꯤꯠ ꯎ ꯇꯧꯔꯤꯗ꯭ꯔꯥ? ꯇꯨꯝ ꯍꯧꯒꯠꯂꯛꯄꯒꯤ꯫ ꯉꯁꯤꯗꯤ ꯆꯥꯛ ꯆꯥꯗ꯭ꯔꯕꯅꯤꯅ꯫ ꯅꯪꯒꯤ ꯅꯃꯥꯗ ꯑꯩꯈꯣꯏ ꯃꯌꯥꯝ ꯁꯔꯦꯡ ꯊꯣꯡꯕ ꯆꯥꯗ꯭ꯔꯦ, ꯇꯣꯟꯗꯣꯟꯕ꯫ ꯃꯆꯥ ꯇꯣꯝꯕꯁꯦ ꯉꯟꯇꯥꯅ ꯍꯧꯒꯠꯄ꯭ꯔꯥ? ꯑꯁꯤꯗ ꯐꯨꯔꯤꯠ ꯑꯃꯨꯕ ꯂꯤꯠꯂꯤꯁꯦ ꯎꯕ꯭ꯔꯥ? ꯑꯦꯂꯦꯟꯅꯤ, ꯑꯦꯂꯦꯟ꯫ ꯃꯆꯥ ꯇꯣꯝꯕꯁꯦ ꯉꯟꯇꯥꯅ ꯍꯧꯒꯠꯄ꯭ꯔꯥ? ꯀꯣ? ꯏꯁ! ꯀꯦꯃꯦꯔꯥꯁꯤꯗꯤ ꯀꯩꯗꯧꯔꯒꯦ? ꯆꯥ ꯊꯛꯑꯕꯣ ꯅꯪꯕꯣ? ꯆꯥ ꯊꯛꯇ꯭ꯔꯤ꯫ ꯅꯪ ꯆꯥ ꯊꯛꯑꯕꯣ? ꯇꯨꯝ ꯍꯧꯒꯠꯂꯛꯄꯒꯤꯅꯦ꯫ ꯇꯨꯝ ꯍꯧꯒꯠꯂꯛꯄꯒꯤꯅꯦ ꯍꯥꯏꯅꯦ꯫ ꯁꯦ, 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 ꯂꯥꯎ꯫ ꯁꯦ, ꯏꯆꯥ ꯂꯥꯎ, ꯊꯛꯁꯦ꯫ ꯂꯥꯎ꯫ ꯃꯃꯥ ꯀꯩꯅꯣ ꯊꯣꯡꯉꯨꯗꯣꯏꯅꯦ꯫ ꯅꯅꯥꯎ ꯆꯥꯛ ꯏꯟꯁꯥꯡ ꯀꯩꯅꯣ ꯃꯃꯥ, ꯊꯣꯡꯗꯣꯏꯅꯦ꯫ ꯀꯩꯅꯣ ꯉꯥ ꯊꯣꯡꯉꯦ ꯍꯥꯏꯁꯦ꯫ ꯍꯋꯥꯏꯕꯨꯗꯤ ꯀꯨꯝꯃꯤꯅ ꯊꯣꯡ ꯂꯣꯏꯈ꯭ꯔꯕꯅꯤ꯫ ꯂꯥꯎ, ꯆꯥ ꯊꯛꯁꯤ ꯂꯥꯎ꯫ ꯅꯣꯏ ꯆꯥ ꯊꯛꯑꯕ? ꯆꯥ ꯊꯛꯑꯦ꯫ ꯑꯕꯨꯡꯉꯣ, ꯑꯕꯨꯡꯉꯣ ꯂꯥꯎ꯫ ꯑꯩꯗꯤ ꯑꯩꯈꯣꯏꯁꯨ ꯁꯦꯔꯦꯂꯦꯛ ꯆꯥꯔꯅꯤꯀꯣ, ꯇꯟꯗꯣ꯫ ꯄꯥꯏꯊꯔꯛꯇꯦ ꯇꯧꯔꯤꯁꯦ ꯌꯦꯡꯉꯨꯅꯦ꯫ ꯁꯤꯗꯤ ꯍꯧꯖꯤꯛ ꯊꯥꯖꯤꯜꯂꯗ꯭ꯔꯣ? ꯍꯣꯔꯦꯟ ꯀꯪꯉꯀꯥꯟ ꯀꯩꯅꯣꯒ ꯂꯣꯏꯔꯀꯥꯟ ꯊꯥꯔꯁꯦ꯫ ꯑꯉꯥꯡꯒꯤ, ꯆꯥꯡ ꯑꯃ ꯈꯪꯉꯦ꯫ ꯑꯉꯥꯡꯒꯤ ꯆꯥꯛꯀ ꯆꯧꯕ ꯂꯣꯏꯔꯒ꯫ ꯑꯗꯨꯅ ꯆꯥꯕꯅ ꯁꯤꯗ ꯆꯥꯗꯣꯏꯕꯀꯣ꯫ ꯑꯗꯨꯅ ꯁꯤꯗ, ꯍꯣꯔꯦꯟ ꯁꯤꯗ ꯑꯃꯨꯛ ꯀꯅꯥ ꯈꯥꯖꯦ ꯍꯥꯏꯔ? ꯑꯣ꯫ ꯑꯗꯨꯗꯤ ꯁ꯭ꯀ꯭ꯔꯤꯟꯗꯨꯅꯦ ꯑꯩ ꯍꯥꯏꯁꯦ꯫ ꯃꯃꯥꯡ ꯍꯣꯟꯕ ꯈꯪꯗ꯭ꯔꯗꯤ ꯃꯃꯥꯡꯒꯤꯗꯨꯃ ꯊꯥꯔꯒ ꯊꯥꯔꯦ, ꯀꯣꯟꯅꯔꯒ ꯊꯥꯗ꯭ꯔꯁꯨ ꯌꯥꯏ꯫ ꯍꯣꯔꯦꯟ ꯁꯣꯝꯒꯤꯗꯤ ꯈꯥꯖꯦꯕ꯫ ꯊꯥꯗ꯭ꯔꯁꯨ ꯌꯥꯏ꯫ ꯁꯤꯗ ꯑꯃꯟꯕ ꯂꯩꯌꯦꯕ꯫ ꯅꯍꯥꯟ ꯅꯣꯏ ꯑꯃꯟꯕꯅ ꯁ꯭ꯋꯥꯏꯐꯥꯎ ꯈꯥꯏꯗꯅ, ꯑꯗꯨ ꯁꯤꯒ ꯌꯥꯎꯅ ꯈꯥꯏꯗꯅ꯫ ꯍꯣꯏ, ꯌꯥꯔꯦ꯫ ꯂꯩꯌꯦꯕ, ꯑꯗꯨꯅ ꯍꯦꯛꯇ ꯈꯥꯏꯗꯅ꯫ ꯁꯤꯁꯦ, ꯂꯥ, ꯔꯣ ꯑꯍꯨꯝꯗꯤ ꯐꯝꯕꯗꯤ ꯌꯥꯅꯤ꯫ ꯑꯗꯨ ꯔꯣ ꯑꯍꯨꯝ ꯑꯗꯤ ꯑꯅꯤ ꯑꯃ ꯂꯣꯟꯁꯤꯜꯂꯒ ꯑꯃ ꯀꯥꯔꯄꯦꯠ, ꯊꯣꯡꯕ꯫ ꯀꯥꯔꯄꯦꯠ ꯑꯃ ꯊꯥꯔꯅꯦꯕ, ꯁꯤ ꯃꯇꯦꯛꯁꯦ ꯍꯣꯔꯅꯦꯕ꯫ ꯅꯠꯇꯦ, ꯁꯤꯒꯤ ꯃꯇꯦꯛꯁꯦ ꯍꯣꯜꯂꯒꯨꯝꯁꯦꯕ, ꯑꯩꯅ ꯍꯥꯏꯕꯗꯤ ꯁꯤꯒꯤ ꯃꯇꯦꯛꯇꯨ ꯑꯗꯨꯝ ꯐꯝꯍꯜꯂꯁꯦꯕ꯫ ꯁꯤ ꯍꯥꯡꯍꯜꯂꯁꯦꯕ꯫ ꯁꯤꯗꯒꯤ ꯐꯝꯍꯜꯂꯛꯑꯁꯦꯕ, ꯈꯪꯕ꯭ꯔꯗꯤ? ꯁꯤꯗꯒꯤ ꯐꯝꯃ ꯀꯥꯟꯗ ꯁꯣꯝꯗ ꯆꯪꯁꯤꯟꯈ꯭ꯔꯅꯦꯕ꯫ ꯁꯤꯗ ꯐꯝꯃꯒ ꯁꯤꯗ ꯆꯥꯖꯔꯦꯗꯅ꯫ ꯑꯗꯣ ꯑꯅꯤ ꯑꯃꯅ ꯅꯤꯡꯉꯨꯕ ꯀꯥꯟꯗ ꯑꯁ ꯈꯔꯗꯤ ꯅꯠꯇꯦ꯫ ꯀꯧꯇꯥꯅꯩꯅꯦ꯫ ꯁꯤꯗ ꯀꯥꯔꯄꯦꯠ ꯊꯥꯔ ꯁꯤꯗ ꯐꯝꯃꯒ ꯁꯤꯗ ꯑꯃ ꯆꯥ ꯌꯥꯏ ꯀꯩꯅꯣ꯫ ꯑꯧ, ꯌꯥꯏ꯫ ꯑꯗꯨ ꯌꯥꯏ꯫ ꯑꯗꯨ ꯌꯥꯏ꯫ ꯕꯥꯃꯣꯟ ꯁꯣꯝ ꯆꯠꯂꯕ? ꯑꯣ, ꯕꯥꯃꯣꯟ ꯑꯃꯅ ꯁꯤꯗ ꯆꯠꯂꯕ? ꯌꯥꯔꯦ꯫ ꯑꯣ, ꯌꯥꯔꯦ꯫ ꯑꯩ ꯒ꯭ꯌꯥꯟ ꯇꯥꯔꯦ꯫ ꯆꯞ ꯆꯥꯔꯦ꯫ ꯆꯞ ꯆꯥꯔꯦ, ꯌꯥꯔꯦ꯫ ꯍꯣꯔꯦꯟ ꯁꯤꯒꯤ ꯃꯌꯥꯏꯁꯤꯅꯅꯦ, ꯃꯌꯥꯏꯁꯤꯅ ꯑꯩꯈꯣꯏꯒꯤ ꯆꯥꯛꯆꯥ ꯐꯤꯗꯥꯗꯣ, ꯑꯗꯨꯗꯨꯝꯅ, ꯃꯗꯨ ꯑꯗꯨꯝ ꯊꯥꯔꯁꯨ ꯌꯥꯔꯦ꯫ ꯑꯍꯨꯝꯁꯦ ꯍꯥꯞꯅꯕ ꯄ꯭ꯂꯦꯠ ꯑꯆꯧꯕ ꯂꯩꯇ꯭ꯔꯕꯣ? ꯄ꯭ꯂꯦꯠꯇꯨꯗꯤ ꯑꯩꯅ ꯇꯧꯕꯅꯦ꯫ ꯑꯗꯨꯅ ꯆꯥꯛ ꯍꯣꯔꯦꯟ ꯄꯤꯖꯕꯅ ꯁꯤꯗ ꯄꯤꯖꯗꯣꯏꯕꯀꯣ꯫ ꯑꯁ, ꯃꯩꯁꯦ ꯈꯔ ꯃꯝꯗꯣꯔꯤ ꯉꯁꯤꯗꯤ꯫ ꯑꯩ ꯌꯥꯝ ꯋꯥꯔꯦ꯫ ꯃꯩꯁꯦ ꯈꯔ ꯃꯝꯗꯣꯔꯤ꯫ ꯂꯥꯏꯇꯤꯡ ꯐꯤꯠꯇꯤꯡꯒꯤ ꯑꯩꯈꯣꯏꯁꯨ ꯎꯄꯥꯏ ꯂꯩꯇꯦ ꯉꯁꯤꯗꯤ꯫ ꯉꯁꯤ ꯅꯣꯡ ꯈꯔ ꯆꯨꯕꯁꯤꯗꯕꯀꯣ, ꯅꯣꯡ ꯈꯔ ꯆꯨꯕꯁꯤꯗ꯫ ꯁ꯭ꯇꯤꯜꯒꯤ ꯀꯥꯟꯆꯤꯠ ꯍꯥꯏꯈꯤꯕ꯭ꯔꯥ? ꯔꯟꯖꯤꯠꯇꯣ ꯉꯔꯥꯡꯗꯤ ꯍꯥꯏꯅꯕꯅꯦ, ꯑꯗꯣ ꯈꯪꯗꯦ, ꯀꯩꯅꯣꯗ ꯍꯪꯉꯣ꯫ ꯉꯁꯤꯗꯤꯀꯣ꯫ ꯑꯃꯃꯨꯛ ꯂꯧꯊꯣꯛꯏ, ꯃꯨꯒꯥ ꯁꯦꯠꯀꯦ ꯀꯥꯏꯅ ꯀꯅꯥꯝꯁꯨ ꯎꯔꯣꯏꯗꯕꯤ ꯁꯨ ꯋꯥꯅ ꯅꯪ꯫ ꯍꯦꯔꯥ, ꯅꯇꯣꯝꯗꯗꯤ ꯌꯦꯡꯉꯨ, ꯃꯤ ꯎꯒꯦꯔꯥ ꯎꯒꯦꯔꯥ ꯅꯪ ꯃꯣꯖꯥ ꯉꯥꯏ ꯂꯣꯏꯔꯦ꯫ ꯑꯕꯨꯡꯉꯣ, ꯑꯕꯨꯡꯉꯣ, ꯑꯕꯨꯡꯉꯣꯁꯦ꯫ ꯅꯪ ꯀꯦꯃꯦꯔꯥꯗ ꯉꯥꯎꯗꯥꯏ ꯅꯪꯕꯣ? ꯀꯦꯃꯦꯔꯥꯗ ꯉꯥꯎꯗꯥꯏꯅꯦ? ꯆꯦꯁꯤꯅꯤ ꯍꯥꯏꯔꯤꯌꯦ, "ꯅꯣꯏꯒꯤ ꯒ꯭ꯂꯥꯁ ꯃꯆꯥꯗꯨꯗꯤ ꯁꯁꯤꯕꯂꯥꯒꯗ ꯑꯌꯥꯝꯕ ꯂꯩꯔꯦꯅꯦ" ꯍꯥꯏꯔꯤ꯫ ꯇꯟꯇꯟꯕ, ꯆꯥꯛ ꯆꯥꯗꯣꯔꯤ ꯉꯥꯏꯍꯥꯛ ꯂꯩꯔꯒ꯫ ꯉꯔꯥꯡꯒꯤ ꯅꯪꯒꯤ ꯃꯣꯗꯤꯐꯥꯏꯠ ꯇꯧꯈꯤꯕ ꯀꯨꯔꯇꯥꯗꯣ ꯁꯦꯠꯊꯔꯒ꯫ ꯀꯨꯀꯨ ꯍꯥꯏꯅ ꯇꯧꯗꯣꯏꯅꯦ, ꯀꯨꯀꯨ, ꯀꯨꯀꯨ꯫ ꯁꯤ ꯌꯥꯝ ꯄꯥꯝꯃꯦ꯫ ꯃꯥꯃꯗꯤ ꯂꯥꯛꯈꯤꯔꯣꯏꯗ꯭ꯔꯣ? ꯃꯥꯃꯗꯤ ꯍꯩꯖꯤꯡꯄꯣꯠ ꯂꯩꯌꯦ ꯃꯅꯥꯛꯇꯨꯗ꯫ ꯑꯩꯗꯤ ꯌꯥꯎꯗ꯭ꯔꯕꯅꯤ꯫ ꯑꯣꯀꯦ꯫ ꯃꯌꯥꯝꯒꯤ ꯃꯅꯦꯒꯤꯗꯣ꯫ ꯍꯩꯖꯤꯡꯄꯣꯠ꯫ ꯁꯦꯝ ꯁꯥꯕ ꯂꯣꯏꯔꯦꯀꯣ꯫ ꯁꯤꯗ ꯇꯧꯗꯣꯏꯅꯦ꯫ ꯑꯗꯨꯅ ꯃꯊꯪ ꯃꯊꯪ ꯃꯊꯛꯀꯤꯁꯨ ꯁꯦꯝꯕ ꯂꯣꯏꯔꯦ꯫ ꯑꯗꯨꯅ ꯏꯔꯨ ꯑꯝꯇ ꯂꯨꯊꯣꯛꯀꯦ꯫ ꯂꯨꯔꯣ ꯁꯤꯗ ꯃꯊꯪ ꯃꯊꯪ ꯂꯨꯅꯔꯗꯣꯏꯅꯦ꯫ ꯂꯥꯛꯈꯤꯅꯤꯗ꯫ ꯑꯩꯈꯣꯏꯗꯤ ꯂꯨꯔꯤꯌꯦ꯫ ꯅꯣꯡꯁꯤꯗ ꯀꯟꯖꯜꯂꯛꯑꯦꯅ꯫ ꯐꯖꯩ꯫ ꯅꯣꯡꯁꯤꯗꯤ ꯀꯟꯖꯜꯂꯛꯑꯦ꯫ ꯗꯤꯂꯥꯁ, ꯁꯤꯗꯤ ꯅꯍꯥꯟꯈꯩ ꯏꯁꯤꯡ ꯇꯥꯗꯕ ꯑꯃ ꯇꯥꯔꯦ, ꯑꯗꯨꯅꯅꯤ ꯂꯥꯛꯑꯣ꯫ ꯁꯦ, ꯁꯤꯒꯤ ꯖꯤꯡꯒꯁꯦ ꯌꯨꯔꯦ, ꯑꯗꯨꯅꯅꯦ꯫ ꯑꯩꯈꯣꯏꯒꯤ ꯅꯞꯅꯕꯗꯨ ꯂꯩꯇ꯭ꯔꯕ? ꯍꯤꯠ ꯁꯦꯝꯕ ꯂꯣꯏꯔꯦꯀꯣ꯫ ꯁꯤꯗꯅ ꯆꯥꯛ ꯏꯁꯤꯡꯗꯣ ꯍꯤꯠ ꯊꯝꯃꯅꯦꯕꯀꯣ꯫ ꯑꯗꯨꯒ ꯁꯤꯗꯒꯤ ꯕꯥꯃꯣꯟ ꯄꯨꯖꯥꯔꯤꯅ ꯁꯤꯟꯖꯔꯛꯑꯅꯤ꯫ ꯑꯗꯨꯒ ꯆꯥꯕꯅ ꯁꯤꯗ ꯔꯣ ꯑꯅꯤ ꯊꯥꯔꯅꯤ, ꯁꯤꯗ ꯕꯥꯃꯣꯟ ꯆꯠꯂꯅꯤ, ꯁꯤꯗꯁꯨ ꯈꯔ ꯊꯥꯔꯅꯤ, ꯁꯤꯗꯁꯨ ꯔꯣ ꯑꯅꯤ ꯊꯥꯔꯒ ꯑꯗꯨꯃꯥꯏꯅ ꯆꯥꯒꯗꯕꯀꯣ꯫ ꯑꯗꯣ ꯅꯣꯡꯁꯤꯁꯨ ꯐꯖꯅ ꯀꯟꯅ ꯆꯨꯔꯦ꯫ ꯅꯣꯡꯁꯨ ꯌꯥꯝ ꯀꯟꯅ ꯆꯨꯔꯦ꯫ ꯅꯣꯡꯁꯤꯗꯤ ꯂꯦꯞꯀꯗꯕ ꯃꯥꯟꯗ꯭ꯔꯦꯀꯣ꯫ ꯑꯗꯨꯅ ꯃꯤ 40ꯃꯨꯛꯇꯪꯅꯤꯅ ꯁꯤ ꯑꯗꯨꯝ ꯌꯥꯅꯤꯅ ꯈꯜꯂꯦ꯫ ꯁꯤꯁꯤꯅꯤꯀꯣ ꯁꯨꯃꯥꯏꯅ ꯁꯦꯝ꯫ ꯑꯗꯨꯝꯇ ꯁꯦꯝꯁꯦ꯫ ꯀꯩꯅꯣꯝꯃꯅ ꯃꯦꯟꯗ ꯌꯥꯔꯣꯏꯗꯨꯗ꯫ ꯇꯥꯗ꯭ꯔꯕ? ꯑꯍꯣꯕꯗꯒꯤꯅꯦꯕ ꯇꯥꯔꯤꯗꯣ꯫ ꯑꯇꯩꯗꯒꯤ ꯅꯠꯇꯦꯕ꯫ ꯅꯍꯥꯟꯈꯩ ꯎꯗꯕꯅꯦ꯫ ꯌꯥꯔꯦ, ꯌꯥꯔꯦ꯫ ꯉꯁꯥꯏ ꯂꯦꯡꯉꯨꯕ ꯑꯩꯈꯣꯏꯕꯣ? ꯂꯦꯡꯗꯦꯗ꯫ ꯌꯥꯔꯦ, ꯌꯥꯔꯦ꯫ ꯂꯥꯏꯔꯤꯛꯀꯁꯤ ꯏꯔꯣꯁꯦ꯫ ꯐꯖꯔꯦ, ꯐꯖꯔꯦ꯫ ꯅꯩꯔꯦ ꯁꯤꯗꯤ꯫ ꯁꯤꯗꯤ ꯑꯁ꯫ ꯄꯦꯜꯂꯤ, ꯃꯣꯏ ꯃꯃꯥꯁꯤ ꯁꯣꯅꯣꯅꯤ꯫ ꯁꯤꯗꯤ꯫ ꯁꯣꯅꯣ ꯁꯤꯗꯤ ꯅꯩꯔꯦꯀꯣ ꯑꯩꯈꯣꯏ ꯇꯣꯟꯗꯣꯟꯕꯅ꯫ ꯋꯥꯎ! ꯑꯗꯨ ꯑꯝꯇ ꯂꯤꯁꯤꯟꯕꯤꯁꯦ, ꯁꯤ ꯄꯣꯁ ꯇꯥꯕ꯭ꯔꯥ ꯌꯦꯡꯁꯤ꯫ ꯃꯥ ꯆꯠꯈ꯭ꯔꯕꯅꯦ, ꯃꯥ ꯆꯠꯈ꯭ꯔꯕꯅꯦ꯫ ꯀꯩꯅꯣ? ꯀꯩꯅꯣꯕ? ꯌꯨꯝꯗ ꯆꯠꯈ꯭ꯔꯤꯅꯦ ꯃꯥꯗꯤ꯫ ꯑꯝꯇ ꯂꯤꯁꯤꯜꯂꯣꯃꯦ꯫ ꯑꯩ ꯋꯥ꯫ ꯍꯨꯃꯥꯡ ꯁꯧ ꯁꯤꯗꯅꯕ꯫ ꯁꯤ ꯂꯤꯠꯂꯒꯅꯦ ꯊꯥꯏꯌꯦꯕ꯫ ꯎꯗꯕ꯭ꯔꯥ ꯌꯦꯡꯒꯦ꯫ ꯃꯅꯨꯡꯒꯤꯗꯨꯁꯨ ꯊꯥꯃꯜꯂꯦ, ꯊꯥꯃꯜꯂꯦ꯫ ꯐꯨꯔꯤꯠꯁꯦ ꯅꯍꯥꯟꯈꯩ ꯆꯥꯕ꯫ ꯑꯩꯒꯤ ꯀꯩꯅꯣꯗꯣ ꯄꯤꯔꯛꯑꯣ ꯑꯝꯇ, ꯑꯩ ꯐꯣꯟꯗꯣ ꯑꯝꯇ ꯄꯤꯔꯛꯑꯣ꯫ ꯁꯅꯥꯗꯣ, ꯁꯅꯥꯗꯨꯗꯅꯦ꯫ ꯈꯨꯗꯣꯞꯀ ꯁꯤꯗꯣꯏꯅꯦꯕ꯫ ꯍꯧꯖꯤꯛ ꯈꯨꯗꯣꯞ ꯂꯤꯛꯀ ꯁꯤꯗꯅ, ꯍꯧꯖꯤꯛ ꯃꯥꯆꯧꯕꯤꯅ ꯀꯦꯊꯗꯧꯔꯦ, ꯑꯕꯨꯡꯉꯣꯁꯦ ꯀꯦꯊꯗꯧꯔꯦ꯫ ꯆꯅꯣ ꯅꯝꯕꯤꯍꯧꯔꯣ꯫ ꯃꯅꯨꯡꯒꯤ ꯈꯨꯗꯥꯡꯒꯤ ꯁꯤꯁꯦ ꯇꯥꯏꯁꯟꯕꯁꯦ꯫ ꯑꯧ, ꯁꯤꯅ ꯂꯧꯊꯣꯛꯄꯗꯣ꯫ ꯀꯩꯅꯣ, ꯀ꯭ꯋꯥꯏꯊꯦꯜ ꯕꯣꯕꯣꯛꯁꯤꯅ ꯐꯨꯔꯤꯠꯅꯦꯅ ꯄꯥꯈꯪ ꯐꯨꯔꯤꯠ ꯄꯤꯔꯛꯏꯁꯦ꯫ ꯍꯣ, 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 ꯂꯣꯏꯔꯦ, ꯂꯣꯏꯔꯦ꯫ ꯌꯦꯡꯍꯧꯗ꯭ꯔꯦꯗꯅ꯫ ꯄꯥꯈꯪ, ꯀ꯭ꯋꯥꯏꯊꯦꯜ ꯕꯣꯕꯣꯛꯁꯤ ꯉꯥꯎꯏꯅꯦ꯫ ꯀ꯭ꯋꯥꯏꯊꯦꯜ ꯕꯣꯕꯣꯛꯁꯤ ꯉꯥꯎꯏꯅꯦ꯫ ꯌꯥꯔꯦ꯫ ꯌꯥꯔꯦ, ꯌꯥꯔꯦ, ꯄꯣꯁ ꯇꯥꯔꯦ꯫ ꯆꯅꯣꯗꯣ ꯅꯪꯉꯣꯟꯗ꯫ ꯌꯥꯔꯦ, ꯃꯅꯨꯡꯒꯤ ꯐꯨꯔꯤꯠꯇꯨꯁꯨ ꯎꯗ꯭ꯔꯦ, ꯈꯪꯗ꯭ꯔꯦ꯫ ꯌꯥꯔꯦ꯫ ꯃꯇꯧ ꯉꯥꯛꯇ ꯉꯥꯏꯗꯅ꯫ ꯈꯨꯗꯥꯡ ꯑꯃ ꯇꯥꯈꯠꯄꯤꯌꯨꯁꯦ꯫ ꯍꯥꯎ꯫ ꯋꯥꯎ! ꯄꯣꯁ ꯇꯥꯔꯦ ꯁꯤꯗꯤ꯫ ꯇꯥꯔꯦ, ꯄꯥꯆꯧꯕꯤ ꯂꯤꯛꯀ ꯁꯤꯔꯛꯑꯣꯍꯦ꯫ ꯏꯁ꯫ ꯃꯥꯒꯤ ꯀꯩꯀꯩ ꯀꯩꯅꯣꯁꯨ, ꯂꯨꯄꯥꯁꯨ ꯂꯤꯛ ꯁꯅꯥꯁꯨ ꯁꯤꯗꯣꯏ ꯅꯠꯇ꯭ꯔꯣ? ꯁꯤꯔꯛꯑꯣ, ꯄꯨꯊꯣꯔꯛꯑꯣ, ꯁꯤꯔꯁꯦ, ꯄꯨꯊꯣꯔꯛꯑꯣ, ꯄꯨꯊꯣꯔꯛꯑꯣ, ꯁꯤꯔꯁꯦ, ꯄꯨꯊꯣꯔꯛꯑꯣ, ꯗ, ꯌꯦꯡꯉꯣ, ꯇꯣꯟꯗꯣꯟꯕ꯫ ꯃꯆꯨ, ꯇꯧꯔꯝꯃꯤꯁꯨ꯫ ꯄꯨꯄꯨꯅ ꯅꯪ ꯎꯕꯗ ꯋꯥꯟꯊꯈ꯭ꯔꯦ꯫ ꯄꯥꯝꯖꯔꯦ, ꯄꯥꯝꯖꯔꯦ꯫ ꯁꯤꯔꯛꯈꯣ ꯍꯦ꯫ ꯐꯖꯔꯦ꯫ ꯑꯩ ꯐꯣꯟ ꯀꯦꯃꯦꯔꯥ ꯌꯥꯗ꯭ꯔꯁꯨ ꯊꯋꯥꯏ ꯇꯥꯏꯗ꯫ ꯑꯁ, ꯃꯆꯨ꯫ ꯃꯆꯨꯒꯤꯁꯦ ꯐꯖꯔꯦ꯫ ꯈꯣꯡ ꯍꯥꯝꯗꯣꯛꯄꯁꯦ꯫ ꯀꯣ, ꯃꯆꯨ ꯊꯣꯏ꯫ ꯀꯩꯅꯣ? ꯃꯆꯨꯗꯤ ꯐꯖꯔꯝꯃꯦ꯫ ꯄꯨꯔꯥ ꯍꯅꯨꯈ꯭ꯔꯦ, ꯕꯥꯆꯧ ꯀꯨꯝꯊꯤꯗꯅ꯫ ꯃꯆꯨ ꯊꯣꯏ, ꯁꯦ, ꯁꯦ, ꯋꯥꯆꯧ ꯌꯦꯡꯉꯣ꯫ ꯐꯣꯇꯣ ꯀꯥꯞꯄ꯫ ꯑꯗꯨ ꯅꯪꯅ ꯈꯔ ꯌꯦꯡꯍꯧ ꯌꯥꯗ꯭ꯔꯣ? ꯃꯥ ꯇꯦꯟꯇꯦꯟꯒ꯫ ꯀꯦꯔꯝꯃꯨꯀꯣ꯫ ꯄꯄꯥ, ꯅꯪ ꯗ꯭ꯔꯦꯁ ꯑꯝꯇ ꯁꯦꯠꯆꯜꯂꯣ, ꯄꯥꯏꯊꯦꯟ ꯑꯝꯇ ꯐꯁ ꯄꯥꯏ꯫ ꯅꯪ ꯆꯟꯗꯣꯟ ꯅꯝꯃꯕꯣ? ꯀꯩꯅꯣ, ꯀꯩꯅꯣ? ꯀꯗꯥꯏꯅꯣ? ꯀꯩ ꯋꯥꯠꯂꯦ ꯍꯥꯏꯅꯣ? ꯆꯟꯗꯣꯟ ꯎꯗꯔꯦ꯫ ꯍꯥ? ꯄꯨꯡꯒꯤ ꯁꯨꯗꯤꯌꯦ꯫ ꯑꯗꯨ ꯈꯣꯠꯊꯒꯅꯨ ꯍꯥꯏ ꯀꯩꯅꯣ? ꯊꯤꯕꯤꯌꯥ, ꯅꯅꯥꯎꯒꯤ ꯆꯧꯕꯁꯤꯗ ꯅꯪꯅ ꯀꯩꯗꯧꯗꯣꯏꯅꯣꯕ ꯑꯝꯇ ꯍꯥꯏꯌꯨꯅꯦ꯫ ꯍꯥ? ꯀꯩꯁꯨ ꯇꯧꯔꯣꯏ꯫ ꯁꯪꯉꯤꯗ ꯄꯥꯆꯧ ꯂꯛꯅꯕꯅꯤꯗꯀꯣ꯫ ꯑꯁ, ꯅꯅꯥꯎ ꯏꯟꯖꯥꯡꯁꯤꯗꯤ ꯍꯥꯎꯅꯤ, ꯊꯣꯏꯕꯤ꯫ ꯅꯪ ꯑꯉꯥꯡ ꯑꯣꯏꯔꯣ, ꯅꯅꯥꯎ ꯑꯍꯟ ꯑꯣꯏꯔꯛꯑꯒꯦ꯫ ꯃꯥ ꯁꯤ ꯆꯥ ꯉꯝꯒꯗ꯭ꯔꯣ, ꯃꯥ ꯁꯤꯁꯤꯕꯣ? ꯃꯃꯤꯡꯒꯤ ꯍꯥꯟꯅ ꯊꯤꯟꯕꯅꯤ꯫ ꯃꯥ ꯁꯤ, ꯍꯥ? ꯃꯃꯤꯡꯒꯤ ꯍꯥꯟꯅ꯫ ꯑꯁ, ꯃꯃꯤꯡꯒꯤ ꯍꯥꯟꯅ ꯊꯤꯟꯗꯕ꯫ ꯌꯥꯝꯅ ꯈꯪꯕꯩ ꯋꯥꯅꯤꯅꯦ ꯑꯗꯨꯗꯤ ꯅꯪ꯫ ꯄꯨꯡ 8:30 ꯇꯥꯁꯜꯂꯛꯑꯦꯀꯣ꯫ 8:45ꯀꯤ ꯍꯥꯏꯕꯅꯦ꯫ ꯑꯗꯨꯅ ꯑꯗꯨꯝ ꯊꯧꯔꯥꯡ ꯇꯧꯕ ꯂꯣꯏꯔꯦ꯫ ꯑꯩꯈꯣꯏꯒꯤ ꯑꯐꯥꯎꯕ ꯍꯦꯔꯣ ꯊꯣꯛꯂꯛꯇꯨꯗ ꯉꯥꯏꯔꯦ ꯅꯠꯇ꯭ꯔꯥ, ꯊꯣꯏꯕꯤ? ꯇꯣꯟꯗꯣꯟꯕ꯫ ꯍꯨꯏ꯫ ꯀꯅꯥ ꯀꯅꯥ ꯂꯥꯛꯑꯦ ꯃꯨꯛꯀ? ꯑꯉꯥꯡ ꯇꯨꯝꯅꯤꯡꯗ꯭ꯔꯤꯉꯩ ꯇꯧꯍꯧꯔꯣꯀꯣ꯫ ꯇꯨꯝꯅꯤꯡꯉꯛꯑꯗꯣꯏꯅꯤ꯫ ꯂꯣꯏꯔꯕꯅꯦ꯫ ꯄꯨꯡ ꯇꯥꯗꯕꯩ ꯋꯥꯗ ꯇꯥꯔꯦ, ꯉꯥꯏꯔꯦ꯫ ꯄꯨꯡ ꯇꯥꯔꯦ, ꯄꯨꯡ 8:30 ꯇꯥꯔꯦ꯫ ꯄꯨꯡ ꯇꯥꯔꯕꯅꯤ꯫ ꯊꯣꯛꯑꯒ ꯐꯝꯃꯒ ꯂꯩ ꯌꯥꯔꯦ꯫ ꯌꯥꯔꯦ, ꯊꯣꯛꯑ ꯐꯝ ꯌꯥꯔꯦ꯫ 5:30ꯅꯤ ꯍꯥꯏꯗꯥꯏꯅꯦ? ꯑꯁꯤ ꯌꯥꯔꯕ ꯄꯨꯡ ꯀꯌꯥꯗ? ꯌꯥꯎꯕꯅꯦ ꯍꯥꯞꯄꯦ꯫ ꯚꯤꯗꯤꯑꯣ ꯌꯥꯎ ꯅꯝꯕꯅꯦ꯫ ꯑꯗꯨꯗꯤ ꯄꯤꯟ ꯑꯃ ꯐꯥꯔꯦ꯫ 11 ꯆꯠꯂꯦ꯫ ꯄꯤꯟ ꯑꯃ ꯐꯥꯔꯣ, ꯄꯤꯟ ꯂꯩꯔꯝꯅꯤ ꯊꯨꯒꯥꯏ꯫ ꯄꯤꯟ ꯂꯩꯕ꯭ꯔꯣ? ꯑꯗꯨꯏ ꯀꯥꯔꯛꯇꯨꯗ ꯅꯞꯁꯟꯒꯦ, ꯅꯞꯁꯟꯒꯦ꯫ ꯃꯤꯅꯝ, ꯑꯗꯨꯅ ꯂꯣꯏꯔꯕ ꯅꯪꯕꯣ? ꯑꯣ, ꯐꯤ ꯑꯃ ꯏꯜꯂꯒ꯫ ꯅꯣꯡꯁꯨ ꯀꯟꯅ ꯆꯨꯏꯌꯦ꯫ ꯑꯁ, ꯅꯠꯇꯦ꯫ ꯍꯧꯖꯤꯛ ꯊꯣꯛꯂꯛꯄꯗꯣ ꯌꯥꯝ ꯀꯟꯅ ꯆꯨꯒꯖꯥꯠꯅꯤ꯫ ꯊꯣꯡꯒꯦ, ꯊꯣꯡ ꯊꯜꯂꯒꯦ꯫ ꯑꯗꯨ ꯈꯨꯖꯦꯡ ꯊꯤꯅꯤꯕꯣ꯫ ꯑꯗꯣ ꯑꯦꯛꯁꯟ 2ꯗꯣ ꯃꯣꯏ ꯀꯩꯅꯣ ꯍꯥꯞꯄꯤꯗꯣ, ꯀꯩꯅꯣ ꯇꯞ ꯇꯞ ꯅꯞꯁꯤꯟꯕ ꯃꯦꯒꯅꯦꯇꯤꯛ ꯌꯥꯎꯕꯗꯣ꯫ ꯑꯗꯨ ꯐꯖꯅ ꯐꯩ꯫ ꯀꯥꯞꯄꯛꯀꯦ, ꯀꯥꯞꯄꯛꯀꯦ꯫ ꯕꯦꯝꯃ ꯌꯦꯡꯉꯣ ꯁꯣꯝꯗ꯫ ꯑꯕꯨꯡꯉꯣ! ꯑꯕꯨꯡꯉꯣ! ꯁꯦ, ꯂꯩ, ꯂꯩꯌꯨ꯫ ꯂꯩꯌꯨ, ꯉꯥꯏꯈꯣ꯫ ꯂꯩꯌꯨ, ꯂꯩꯌꯨ, ꯁꯦ, ꯂꯩꯌꯨ꯫ ꯌꯥꯔꯦ꯫ ꯆꯦꯆꯦꯗꯤꯅꯦ, ꯆꯦꯆꯦꯗꯤꯅꯦ꯫ ꯁꯅꯥꯗ ꯌꯥꯔꯦ, ꯊꯣꯛꯄ ꯌꯥꯔꯦ, ꯊꯣꯛꯄ ꯌꯥꯔꯦ꯫ ꯁꯦ, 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 ꯁꯦ꯫ ꯅꯣꯏ ꯆꯦꯆꯦꯗꯤ? ꯂꯣꯏꯔꯦ, ꯁꯦ, ꯁꯦ꯫ ꯁꯤ ꯑꯣꯏꯅ ꯇꯧꯔꯝꯗꯥꯏꯗ ꯑꯣꯏꯅ ꯎꯞꯄꯅ ꯐꯠꯇ꯭ꯔꯣ? ꯌꯥꯏꯌꯦ꯫ ꯍꯧꯖꯤꯛ ꯎꯞꯁꯜꯂꯒ ꯅꯝꯒꯗ꯭ꯔꯥ ꯍꯥꯏꯅ ꯆꯥꯒꯗ꯭ꯔꯥ? ꯆꯥꯕ꯭ꯔꯣ, ꯆꯦꯆꯦ? ꯌꯦꯁ! ꯀꯩꯝꯇ ꯌꯦꯡꯒꯦꯁꯦ, ꯀꯩꯝꯇ ꯌꯦꯡꯒꯦꯁꯦ꯫ ꯏꯃꯥ ꯑꯝꯇ ꯌꯦꯡꯒꯦ ꯍꯥꯏꯔꯒ꯫ ꯋꯥꯎ! ꯋꯥꯎ! ꯐꯖꯩ ꯁꯤꯗꯤ, ꯄꯣꯁ ꯇꯥꯏ ꯁꯤꯗꯤ꯫ ꯁꯨꯃꯥꯏꯅ ꯂꯩ, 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 ꯂꯩ꯫ ꯁꯤꯗ, ꯁꯤꯗ ꯂꯩ꯫ ꯁꯤꯗ ꯂꯩ꯫ ꯌꯥꯔꯦ꯫ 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 ꯖꯒꯣꯏ ꯁꯥꯗꯣ, ꯖꯒꯣꯏ ꯁꯥꯗꯣ꯫ ꯃꯥꯏ ꯈꯨꯗꯣꯞ ꯁꯤꯔꯤꯈ꯭ꯔꯕꯣ? ꯁꯤꯗ ꯂꯩ, ꯀꯩꯅꯣ ꯇꯧꯒꯦ꯫ ꯅꯪ ꯌꯦꯜꯂꯗꯤ ꯑꯗꯣ ꯇꯧ ꯀꯥꯟꯗ ꯁꯤꯔꯦ꯫ ꯇꯨꯝꯅꯤꯡꯉꯛꯑꯕꯅꯦ꯫ ꯀꯩꯝꯇ ꯌꯦꯡꯒꯦ, ꯀꯩꯝꯇ ꯌꯦꯡꯒꯦ꯫ ꯍꯣꯏ, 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 ꯁꯨꯝ ꯌꯦꯡꯉꯣ꯫ ꯇꯨꯝꯅꯤꯡꯉꯦ, ꯍꯧꯔꯦ꯫ ꯍꯧꯔꯦ ꯑꯃ꯫ ꯃꯥ ꯔꯥꯒ ꯂꯥꯛꯑꯦ꯫ ꯃꯥ ꯍꯧꯔꯦ꯫ ꯃꯤꯅꯤꯠꯇꯤ 10 ꯋꯥꯠꯂꯤ ꯍꯥ꯫ ꯁꯤ ꯍꯥꯡꯗꯣꯛꯁꯤꯔꯣ? ꯍꯥꯟꯅ ꯀꯩꯅꯣ ꯇꯧꯗꯣꯏ ꯅꯠꯇ꯭ꯔꯣ? ꯑꯉꯥꯡ ꯍꯥꯟꯅ? ꯑꯉꯥꯡꯅ ꯀꯩꯅꯣꯗꯨꯅꯦꯍꯦ, ꯃꯥꯏ꯫ ꯂꯥꯏ ꯈꯨꯔꯨꯝꯗꯣꯏ ꯅꯠꯇ꯭ꯔꯣ? ꯋꯥꯠꯂꯝꯈꯤꯅꯤꯌꯦ ꯄꯨꯡ꯫ ꯃꯤꯅꯤꯠ 5ꯗ ꯉꯥꯏꯔꯦꯍꯦ꯫ ꯑꯩꯒꯤꯗꯤ ꯃꯤꯅꯤꯠ 8:35 ꯆꯠꯂꯦ꯫ ꯑꯩꯒꯤꯗꯤ ꯃꯤꯅꯤꯠ 10 ꯋꯥꯠꯂꯤ꯫ ꯑꯩꯉꯣꯟꯗ ꯃꯤꯅꯤꯠ 10 ꯋꯥꯠꯂꯤ꯫ ꯁꯤ ꯃꯤꯅꯤꯠ 5 ꯐꯥꯠꯁꯦ꯫ ꯕꯕꯥ ꯈꯣꯏꯔꯝꯕ ꯌꯥꯔꯦ, ꯂꯥꯏ ꯈꯣꯏꯔꯝꯕ ꯂꯥꯛꯑꯣ꯫ ꯑꯩꯈꯣꯏ ꯃꯤꯅꯤꯠ 10 ꯋꯥꯠꯂꯤ꯫ ꯂꯥꯏ ꯈꯨꯔꯨꯝꯕ ꯌꯥꯔꯅꯤ ꯀꯩꯅꯣ꯫ ꯂꯥꯏ ꯈꯨꯔꯨꯝꯕ ꯌꯥꯔꯦ꯫ ꯂꯥꯏ ꯈꯨꯔꯨꯝꯕꯁꯦ꯫ ꯆꯥꯛꯄꯨꯗꯤ ꯏꯟꯒꯗꯕꯅꯦ, ꯂꯥꯏ ꯈꯨꯔꯨꯝꯕ ꯀꯥꯟꯗ꯫ ꯑꯩ ꯉꯁꯤ ꯁꯨꯇꯤ ꯂꯧꯋꯦ, ꯑꯉꯥꯡ ꯆꯥꯎꯕꯒꯤ꯫ ꯃꯃꯥꯅ ꯐꯝꯗꯧꯗ꯭ꯔꯣ? ꯁꯦ, ꯁꯦ, ꯁꯦ꯫ ꯉꯥꯏꯈꯣ, ꯑꯗꯨꯗꯤ ꯍꯣꯔꯦꯟ ꯆꯥꯛ ꯊꯣꯡꯕꯩ ꯍꯥꯏꯕꯒ ꯇꯧꯕ꯫ ꯌꯥꯔꯦ, ꯌꯥꯔꯦ, ꯂꯥꯏꯒꯤꯗꯣ ꯇꯧꯔꯁꯦ꯫ ꯀꯦꯃꯦꯔꯥ ꯄꯥꯝꯖꯈ꯭ꯔꯕꯅꯤ꯫ ꯃꯝꯃꯤ, ꯃꯝꯃꯤ ꯁꯣꯝꯗ꯫ ꯃꯝꯃꯤ꯫ ꯑꯗꯨ ꯌꯥꯔꯦ꯫ ꯑꯗꯨ ꯌꯥꯔꯦ꯫ ꯃꯗꯨ ꯌꯥꯔꯦ꯫ ꯃꯆꯨ ꯐꯖꯕ꯭ꯔꯥ ꯌꯦꯡꯉꯣ꯫ ꯌꯥꯔꯦ꯫ ꯐꯝꯃꯣꯔꯥ? ꯐꯝꯃꯣ ꯌꯥꯔꯦ, ꯄꯨꯡꯈꯥꯏ ꯆꯠꯂꯦ꯫ ꯌꯦꯡꯉꯨꯀꯣ, ꯑꯉꯥꯡ꯫ ꯁꯦ, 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 ꯅꯣꯏ ꯂꯥꯛꯑꯣ꯫ ꯌꯦꯡꯉꯨꯀꯣ꯫ ꯍꯥꯟꯅ ꯐꯝꯍꯜꯂꯣ꯫ ꯃꯄꯥꯗꯤ ꯆꯟꯗꯣꯡ ꯑꯝꯇ ꯅꯝꯗ꯭ꯔ ꯃꯥꯜꯂꯦ꯫ ꯆꯟꯗꯣꯡ ꯅꯝꯗ꯭ꯔꯦ꯫ ꯆꯟꯗꯣꯡ ꯑꯃ ꯅꯝꯗ꯭ꯔꯦ꯫ ꯀꯥꯏꯗ ꯂꯩꯍꯧꯔꯦ? ꯁꯤ, ꯁꯤ꯫ ꯏꯕꯨꯡꯉꯣ! ꯅꯪꯗꯤ? ꯀꯩꯒꯤ? ꯂꯥꯛꯑꯣ, ꯁꯣꯝ ꯐꯝꯃꯣ ꯂꯥꯛꯑꯣ꯫ ꯁꯤ ꯐꯝꯃꯣ꯫ ꯃꯃꯥꯅ ꯁꯣꯝ ꯅꯥꯀꯟꯗ ꯐꯝꯃꯣ꯫ ꯁꯣꯝ ꯐꯝꯃꯣ꯫ ꯂꯥꯏꯕꯛ ꯀꯠꯂꯒ ꯀꯥꯈꯠꯂꯨꯀꯣ꯫ ꯂꯥꯏꯕꯛ ꯀꯠꯂꯒ ꯀꯥꯈꯠꯂꯨ꯫ ꯑꯝꯇ ꯂꯥꯏꯕꯛ ꯀꯠꯂꯒ ꯀꯥꯈꯠꯂꯨ꯫ ꯂꯥꯏꯕꯛꯇꯨꯅ ꯂꯥꯏꯕꯛ ꯀꯠꯂꯣ꯫ ꯐꯝꯃꯣ꯫ ꯈꯣꯡꯗꯣ ꯀꯣꯟꯖꯜꯂꯣ ꯚꯥꯏ꯫ ꯀꯩꯗꯧꯔꯒꯦ? ꯑꯃꯗꯤ ꯐꯝꯕꯁꯤꯗ ꯍꯧꯔꯛꯏꯅꯦ꯫ ꯂꯗꯨ ꯑꯃꯨꯕ ꯑꯃ ꯌꯥꯎꯔꯦ ꯑꯗꯨꯗꯤ꯫ ꯂꯩ, ꯂꯩ꯫ ꯒꯨꯂꯥꯞ ꯖꯥꯃꯨꯟ꯫ ꯁꯦ, ꯁꯦ, ꯁꯣꯝꯗ ꯌꯦꯡꯉꯨ꯫ ꯀꯩꯅꯣ, ꯔꯤꯅꯥ, ꯃꯥꯏ ꯎꯍꯜꯂꯣ꯫ ꯃꯥꯏ꯫ ꯂꯩꯀꯣ꯫ ꯕꯦꯝꯃ ꯌꯦꯡꯉꯨ, ꯄꯨꯆꯥꯗ꯫ ꯅꯣꯛꯁꯜꯂꯨ꯫ ꯂꯩ꯫ ꯂꯧꯒꯦ, ꯑꯝꯇ ꯂꯧꯒꯦꯀꯣ꯫ ꯃꯤꯠ ꯄꯥꯡꯊꯣꯛꯑꯣ꯫ ꯌꯥꯕ꯭ꯔꯥ? ꯑꯩꯉꯣꯟꯗ ꯌꯦꯡꯉꯨꯁꯦ, ꯑꯩꯉꯣꯟꯗ ꯁꯤꯗ ꯌꯦꯡꯉꯨ꯫ ꯕꯦꯝꯃ ꯌꯦꯡꯉꯨ꯫ ꯑꯕꯨꯡꯉꯣ, ꯃꯆꯦꯗ ꯌꯦꯡ ꯂꯩꯔꯦ꯫ ꯌꯥꯔꯦꯀꯣ, ꯈꯣꯏꯔꯝꯒꯦꯀꯣ꯫ ꯅꯪ ꯈꯨꯔꯨꯝꯃꯣ, ꯅꯪꯗꯤ ꯑꯗꯨꯝ ꯌꯥꯔꯦ꯫ ꯈꯣꯏꯔꯝꯃꯣ, ꯈꯣꯏꯔꯝꯃꯣ꯫ ꯃꯣꯏꯅ ꯀꯥꯞꯆꯕ ꯌꯥꯔꯦ, ꯌꯥꯔꯦ, ꯈꯣꯏꯔꯝꯃꯣ꯫ ꯂꯥꯏ ꯀꯠꯂꯣ꯫ ꯙꯨꯞ ꯀꯩꯅꯣ? ꯙꯨꯞ ꯃꯌꯥꯝ ꯀꯠꯂꯣ꯫ ꯅꯣꯏ ꯍꯣꯔꯦꯟ ꯀꯠꯀꯗ꯭ꯔꯥ? ꯁꯨꯝ ꯃꯥꯏꯕ ꯁꯥꯕ ꯑꯣꯏꯅ ꯆꯠꯈꯤꯗꯅꯕ꯫ ꯕꯤꯂꯥꯏꯇꯤ ꯃꯥꯏꯕꯅꯤꯅꯦ꯫ ꯁꯒꯣꯜꯁꯦꯟ ꯅꯨꯃꯤꯠ ꯑꯁꯤꯗ ꯏꯆꯥꯅꯨꯄꯥ ꯑꯇꯣꯟꯕ ꯁꯦꯡ ꯁꯦꯡ ꯉꯥꯡꯉꯤ꯫ ꯀꯩꯅꯣ, ꯃꯥꯏꯕꯁꯤ ꯅꯣꯠ ꯇꯧꯔꯛꯄ ꯀꯩꯅꯣ, ꯁ꯭ꯀꯨꯜ ꯃꯆꯥ ꯉꯥꯡꯉꯦ꯫ ꯃꯌꯦꯛ ꯁꯦꯡ ꯁꯦꯡ ꯉꯥꯡꯗꯦ, ꯁꯨꯔꯨ ꯁꯨꯔꯨ ꯉꯥꯡꯉꯦ, ꯃꯥꯏꯕꯁꯦ꯫ ꯑꯁꯤꯗꯩꯗꯤ 8:44 ꯇꯥꯔꯦ꯫ ꯑꯣ꯫ ꯁꯤ ꯇꯥꯗꯕꯅꯦ꯫ ꯁꯤꯗꯗꯤ ꯇꯥꯗꯕꯅꯦ꯫ ꯇꯥꯗꯕꯅꯦ, ꯃꯤꯅꯤꯠ 5꯫ ꯃꯤꯅꯤꯠ 5 ꯋꯥꯠꯂꯤ꯫ ꯋꯥꯠꯂꯤꯕ, 8:39 ꯈꯛꯇ ꯉꯥꯏꯔꯦ꯫ ꯇꯣꯟꯗꯣꯟꯕ! ꯇꯣꯟꯗꯣꯟꯕ! ꯅꯪ ꯆꯞ ꯆꯥꯅ ꯄꯤꯖꯧ ꯍꯥꯏꯔꯕ? ꯑꯗꯨ ꯐꯥꯎꯒꯤ ꯃꯅꯨꯡ ꯑꯗꯨ ꯅꯠꯇꯕ꯭ꯔꯕ? 8ꯒꯤ ꯃꯤꯅꯤꯠ 5 ꯍꯥꯏ꯫ ꯑꯗꯨꯗꯤ ꯃꯥꯅꯅꯦ, ꯅꯪ ꯀꯩ ꯐꯣꯇꯣ ꯈꯔ ꯀꯥꯞꯄꯤꯔꯣ? ꯀꯥꯞꯀꯦ꯫ ꯑꯝꯇ ꯅꯥꯟꯅ ꯑꯝꯇ ꯐꯣꯇꯣ ꯀꯥꯞꯄꯤꯌꯨ꯫ ꯌꯥꯔꯦ, ꯌꯥꯔꯦ꯫ ꯍꯧꯕꯅꯦ, ꯁꯤ ꯈꯨꯅꯤꯡ ꯊꯣꯡꯗ ꯍꯧꯕ ꯇꯧꯕꯅꯦ꯫ ꯅꯪ ꯆꯥꯗꯣꯏꯅꯤꯅꯦ, ꯆꯥꯗꯣꯏꯅꯤꯅꯦ꯫ ꯅꯍꯥꯟ ꯍꯪꯉꯛꯑꯣ ꯌꯥꯗ꯭ꯔꯣ? ꯅꯠꯇꯦ, ꯑꯩꯈꯣꯏꯁꯨ ꯂꯣꯏ ꯇꯧꯈ꯭ꯔꯦ, ꯀꯥꯎꯋꯦ꯫ ꯇꯥꯔꯦ꯫ ꯇꯧꯒꯦ ꯈꯪꯗꯦ꯫ ꯌꯥꯔꯦ, ꯌꯥꯔꯦ꯫ ꯅꯪꯗꯤ ꯐꯝꯕ ꯌꯥꯔꯦ, ꯅꯅꯥꯎ ꯃꯅꯥꯛꯇ꯫ ꯐꯝꯃꯣ, ꯐꯝꯃꯣ, ꯐꯝꯃꯣ꯫ ꯑꯗꯨꯝ ꯃꯃꯥ ꯃꯅꯥꯛꯇ ꯐꯝꯕ ꯌꯥꯔꯦ꯫ ꯅꯪ ꯆꯥꯊꯣꯛꯎꯅꯤꯀꯣ ꯀꯥꯎꯗꯅ꯫ ꯅꯪ ꯌꯥꯎꯁꯦ ꯀꯩꯒꯤꯅꯣ ꯑꯗꯣ? ꯌꯥꯎꯔꯣꯏꯍꯦ, ꯃꯃꯥꯅ ꯏꯟꯕꯅꯦ꯫ ꯅꯨꯄꯥ ꯌꯥꯎꯅꯗꯦ꯫ ꯏꯜꯂꯣ, ꯏꯜꯂꯣ꯫ ꯏꯜꯂꯣ, ꯏꯜꯂꯣ, ꯌꯥꯔꯦ, 8 ꯃꯤꯅꯤꯠ 42 ꯆꯠꯂꯦ꯫ ꯌꯥꯔꯦ꯫ ꯌꯥꯔꯦ, ꯌꯥꯔꯦ, ꯌꯥꯔꯦ꯫ ꯀꯞꯄꯦ, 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 ꯀꯞꯄꯦ꯫ ꯏꯁꯤꯡꯗꯣ ꯍꯥꯟꯅ ꯅꯪꯁꯨ ꯀꯥꯞꯄꯣꯗꯅ, ꯃꯤ ꯃꯄꯥꯅꯁꯨ ꯌꯥꯝ ꯏꯟꯅꯗꯥꯏꯅꯦ? ꯒ꯭ꯌꯥꯟ ꯇꯥꯅ ꯑꯝꯇ ꯇꯧ꯫ ꯀꯣꯏꯂꯥꯡ ꯂꯥꯡꯉꯤꯁꯦ꯫ ꯑꯩ ꯒ꯭ꯌꯥꯟ ꯇꯥꯗꯦ, ꯋꯥ ꯉꯥꯡꯕ ꯌꯥꯝꯗ꯫ ꯑꯝꯇ ꯏꯪꯅ ꯇꯞꯅ꯫ ꯀꯔꯤꯅꯣ? ꯌꯥꯔꯦ, 8:45 ꯇꯥꯗꯣꯔꯦ꯫ ꯌꯥꯔꯦꯀꯣ, ꯏꯁꯤꯡ ꯍꯥꯟꯅ ꯏꯜꯂꯒꯦ꯫ ꯏꯜꯂꯣ, ꯏꯜꯂꯣ꯫ ꯍꯣꯏ, ꯌꯥꯔꯦ, ꯌꯥꯔꯦ꯫ ꯅꯄꯨꯛꯅꯤꯡꯗꯅꯦ ꯀꯩ ꯀꯩꯅꯣ ꯅꯪ ꯈꯟꯅꯤꯡꯕ ꯈꯜꯂꯣ ꯌꯥꯔꯦ꯫ ꯏꯆꯥꯒꯤ ꯄꯥꯔꯤ ꯅꯥꯕ ꯆꯥꯎꯔꯗꯣ꯫ ꯆꯥꯎꯔꯗꯣ꯫ ꯑꯣ, ꯏꯁꯤꯡꯗꯣ ꯑꯍꯨꯝꯂꯛ ꯍꯦꯛ ꯏꯟꯖꯜꯂꯣ꯫ ꯄꯥꯔꯤ ꯅꯥꯕ ꯆꯥꯎꯔꯕꯣ? ꯀꯨ, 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 ꯀꯨ꯫ ꯅꯪꯒꯤ ꯆꯥꯛ꯫ ꯅꯪꯅꯁꯨ ꯑꯗꯨꯝ ꯍꯥꯏꯌꯣ, ꯈꯪꯕ꯭ꯔꯥ? ꯑꯗꯨ ꯃꯔꯛꯇ ꯏꯁꯤꯡ ꯏꯟꯗꯣꯏꯔꯣ? ꯆꯥꯛ ꯏꯟꯕ ꯂꯣꯏꯕ ꯈꯨꯗꯤꯡꯒꯤ ꯏꯁꯤꯡ ꯑꯃꯃꯝ ꯏꯟꯗꯣꯏꯔꯣ? ꯅꯪꯗꯣ ꯃꯍꯤ ꯅꯪꯅ ꯃꯇꯨꯡ ꯅꯪꯒꯤ ꯑꯣ, ꯁꯦ, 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 ꯁꯦ꯫ ꯍꯦꯜꯂꯣ꯫ ꯌꯥꯔꯕꯣ? ꯌꯥꯔꯕꯣ? ꯄꯨꯡ ꯇꯥꯔꯕꯣ? ꯌꯥꯔꯦ, ꯄꯨꯡ 8 ꯃꯤꯅꯤꯠ 44꯫ ꯑꯍꯥꯟꯕ ꯆꯥꯛꯈꯣꯝꯅ ꯇꯞ ꯇꯞ ꯍꯥꯏꯔꯛꯑꯣ꯫ ꯈꯪꯅꯅꯕ ꯆꯥꯛꯅꯦ, ꯆꯥꯔꯣ, ꯆꯥꯔꯣ꯫ ꯆꯥꯔꯣ, ꯆꯥꯔꯣꯁꯦ꯫ ꯍꯥꯎꯔꯦ꯫ ꯅꯪꯗꯤ ꯁꯣꯜꯂꯕ꯭ꯔꯣ? ꯁꯣꯜꯂꯦ, ꯁꯣꯜꯂꯦ꯫ ꯆꯥꯅꯤꯡꯉꯤ ꯌꯥꯝꯅ꯫ ꯆꯥꯅꯤꯡꯉꯤ, ꯈꯔ ꯍꯥꯞꯄꯤꯌꯨ꯫ ꯍꯥꯞꯄꯤꯌꯨ, ꯍꯥꯞꯄꯤꯌꯨ꯫ ꯅꯪ ꯃꯈꯣꯟ ꯇꯥꯔꯒ ꯈꯔ ꯌꯥꯝꯍꯜꯂꯣꯕ꯫ ꯑꯍꯨꯝ ꯏꯟꯈ꯭ꯔꯀꯥꯟꯗ ꯏꯟꯕꯤꯔ ꯂꯣꯏꯔꯦ꯫ ꯃꯔꯤꯁꯨꯕ ꯆꯥꯛꯈꯨꯝꯅ ꯄꯂꯦꯝ ꯄꯟꯊꯧ ꯈꯪꯅꯕ ꯆꯥꯛꯅꯦ꯫ ꯃꯔꯤꯁꯨꯕ ꯆꯥꯛꯈꯨꯝꯅ ꯄꯂꯦꯝ ꯄꯟꯊꯧ ꯈꯪꯅꯕ ꯆꯥꯛꯅꯦ꯫ ꯆꯥꯔꯣ꯫ ꯆꯥꯔꯣ, ꯆꯥꯔꯣ, ꯁꯦ꯫ ꯌꯥꯎꯗ꯭ꯔꯦ꯫ ꯌꯥꯎꯗꯕꯒꯤꯅꯦ ꯃꯥ ꯇꯧꯔꯤꯁꯦ꯫ ꯆꯥꯛ ꯆꯥꯔꯦ, ꯂꯣꯏꯔꯦ꯫ ꯉꯥꯗꯤ ꯍꯦꯟꯅ ꯆꯥ ꯌꯥꯗꯕ꯭ꯔꯕ? ꯆꯝꯐꯨꯠꯁꯦ ꯈꯔ ꯄꯤꯖꯧꯑꯣꯕ꯫ ꯆꯥꯗꯦꯕ, ꯈꯔ ꯄꯤꯖꯧ꯫ ꯈꯔ ꯄꯤꯖꯧ, ꯆꯝꯐꯨꯠꯇꯣ ꯄꯤꯖꯧ꯫ ꯅꯪ ꯆꯥꯛ ꯄꯤꯖꯩꯅꯦꯅ ꯌꯥꯎꯗꯤ ꯌꯥꯎꯗꯦ꯫ ꯌꯥꯔꯦ, ꯌꯥꯔꯦ꯫ ꯌꯥꯔꯦ, ꯌꯥꯔꯦ꯫ ꯌꯥꯔꯦ, ꯐꯣꯟ ꯂꯧꯊꯣꯛ, ꯐꯣꯟ ꯂꯧꯊꯣꯛ, ꯐꯣꯟ ꯂꯧꯊꯣꯛ꯫ ꯍꯣꯏ, ꯍꯣꯏ꯫ ꯁꯦ ꯂꯩꯌꯨ꯫ ꯇꯨ, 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 ꯇꯨ꯫ ꯑꯗꯨ ꯃꯥꯗꯤ ꯃꯊꯟ ꯐꯝꯕ ꯉꯝꯃꯣꯏꯗꯕ꯭ꯔꯥ? ꯀꯩꯅꯣ ꯇꯧꯔ ꯃꯅꯤꯡꯗ ꯐꯤ ꯈꯜꯂꯁꯤ ꯄꯥꯏꯅꯕ꯫ ꯑꯗꯨ ꯎꯞꯍꯜꯂꯒ ꯀꯩ ꯂꯥꯝ ꯐꯪꯉꯤ, ꯌꯥ ꯂꯥꯝ ꯃꯤꯅ ꯂꯥꯝꯈꯤꯗꯣꯏꯅꯦ ꯁꯤꯁꯦ꯫ ꯅꯤꯡꯉꯥꯏ ꯇꯧꯗ꯭ꯔꯤꯉꯩꯗ ꯀꯩꯅꯣ ꯅꯤꯡꯉꯥꯏ ꯇꯧꯗ꯭ꯔꯤꯉꯩꯗ, ꯅꯤꯡꯉꯥꯏ ꯇꯧꯗ꯭ꯔꯤꯉꯩꯗ ꯎꯞꯄꯨꯀꯣ꯫ ꯅꯤꯡꯉꯥꯏ ꯇꯧꯗ꯭ꯔꯤꯉꯩꯗ ꯂꯥꯝꯗꯧꯕ ꯈꯣꯠꯇꯧꯕ꯫ ꯂꯥꯝꯍꯜꯂꯁꯦ꯫ ꯅꯤꯡꯉꯥꯏ ꯇꯧꯗ꯭ꯔꯤꯉꯩꯗ ꯂꯥꯝꯒꯗꯕꯗꯣ ꯂꯥꯝꯍꯜꯂꯣꯁꯦ꯫ ꯑꯦ, ꯅꯪ ꯊꯛꯑꯦ, ꯈꯣꯡ ꯊꯤꯅꯨ꯫ ꯕꯦꯝꯃ, ꯍꯧꯒꯠꯂꯣ, ꯑꯉꯥꯡ ꯑꯗꯩꯗ ꯂꯦꯞꯍꯜꯂꯒ ꯂꯥꯝꯍꯜꯂꯁꯤ꯫ ꯕꯦꯝꯃ, ꯂꯥꯎ꯫ ꯌꯥꯔꯦ꯫ ꯂꯁꯨ ꯊꯣꯏ꯫ ꯌꯥ꯫ ꯀꯅꯥꯅꯣ? ꯕꯨꯕꯨ꯫ ꯕꯨꯕꯨ꯫ ꯌꯥ꯫ ꯆꯦ꯫